ꯃꯌꯥꯝꯕꯨ ꯇꯔꯥꯝꯅ ꯑꯣꯛꯆꯔꯤ ꯔꯟꯖꯨꯁ ꯁꯦꯐ ꯒꯤꯔꯤ ꯀꯤꯆꯟꯗ꯫ ꯉꯁꯤ ꯑꯩꯈꯣꯏꯅ ꯄꯨꯗꯨꯅ ꯂꯥꯛꯂꯤꯕ ꯚꯤꯗꯤꯑꯣ ꯑꯁꯤꯗꯤ ꯌꯨꯝꯗ ꯃꯇꯧ ꯀꯔꯝꯅ ꯘꯤ ꯁꯦꯝꯒꯅꯤ ꯍꯥꯏꯕꯗꯨꯅꯤ꯫ ꯑꯗꯨ ꯘꯤꯁꯦ ꯑꯩꯈꯣꯏꯅ ꯕꯇꯔꯗꯒꯤ ꯁꯦꯝꯃꯛꯀꯗꯧꯔꯤꯕꯅꯤ꯫ ꯑꯗꯨꯅ ꯕꯇꯔꯒꯤ ꯚꯤꯗꯤꯑꯣꯗꯤ ꯍꯥꯟꯅ ꯑꯩꯅ ꯑꯞꯂꯣꯗ ꯇꯧꯖꯈ꯭ꯔꯕꯅꯤ꯫ ꯗꯦꯁꯀ꯭ꯔꯤꯞꯁꯟ ꯕꯣꯛꯁꯇ ꯑꯗꯨꯝ ꯑꯩ ꯍꯥꯞꯆꯔꯝꯒꯦ ꯂꯤꯡꯛꯇꯣ, ꯑꯗꯨꯗ ꯑꯗꯨꯝ ꯔꯦꯐꯔ ꯇꯧꯕꯤꯕ ꯌꯥꯔꯅꯤ꯫ ꯑꯗꯣ ꯍꯧꯖꯤꯛ ꯀꯤꯆꯟ ꯂꯣꯝꯗ ꯆꯪꯉꯁꯤ, ꯘꯤ ꯁꯦꯝꯕ꯫ ꯃꯁꯤꯒꯤ ꯕꯇꯔ ꯑꯁꯤ ꯑꯩꯈꯣꯏꯅ ꯍꯧꯖꯤꯛ ꯐ꯭ꯔꯥꯏ ꯇꯧꯒꯗꯧꯔꯤꯕꯅꯤ꯫ ꯐ꯭ꯔꯥꯏ ꯇꯧꯔꯕ ꯃꯇꯨꯡꯗ ꯘꯤꯁꯦ ꯑꯣꯜꯂꯛꯀꯗꯧꯔꯤꯕꯅꯤ꯫ ꯌꯦꯡꯉꯣ, ꯈꯔ ꯅꯛꯁꯤꯟꯅ ꯎꯠꯆꯔꯛꯀꯦ꯫ ꯍꯧꯖꯤꯛ ꯑꯩꯈꯣꯏ ꯒ꯭ꯌꯥꯁꯁꯦ ꯊꯥꯒꯠꯂꯁꯤ꯫ ꯑꯗꯨꯒ ꯄꯦꯟ ꯑꯃ ꯂꯧꯕꯤꯔꯣ꯫ ꯄꯦꯟꯁꯦ ꯅꯣꯟ ꯁ꯭ꯇꯤꯛ ꯑꯣꯏꯔꯒꯅ ꯈꯔ ꯍꯦꯟꯅ ꯅꯨꯡꯉꯥꯏ, ꯅꯠꯇ꯭ꯔꯒꯁꯨ ꯑꯗꯨꯝ ꯅꯣꯔꯃꯦꯜ ꯈꯥꯡꯒꯨꯝꯕ ꯑꯝꯗ ꯇꯧꯔꯁꯨ ꯑꯗꯨꯝ ꯀꯩꯁꯨ ꯀꯥꯏꯗꯦ꯫ ꯑꯗꯣ ꯍꯧꯖꯤꯛ ꯁꯤ ꯕꯇꯔꯁꯦ ꯍꯥꯞꯆꯤꯜꯂꯁꯤ꯫ ꯌꯦꯡꯕꯤꯌꯨ, ꯃꯁꯤ ꯃꯦꯜꯠ ꯇꯧꯔꯛꯑꯦ꯫ ꯑꯗꯨꯒ ꯑꯩꯈꯣꯏꯅ ꯃꯦꯜꯠ ꯇꯧꯔꯤꯉꯩ ꯃꯇꯝ ꯑꯁꯤꯗꯀꯣ, ꯃꯈꯥꯗ ꯄꯛꯁꯟꯗꯅꯕ ꯑꯩꯈꯣꯏꯅ ꯁꯨꯝ ꯑꯣꯠꯂ ꯑꯣꯠꯂꯒ, ꯇꯞꯅ ꯇꯞꯅ ꯃꯔꯛ ꯃꯔꯛꯇ ꯑꯣꯠꯂ ꯑꯣꯠꯂꯒ ꯃꯁꯤ ꯄꯛꯁꯟꯍꯟꯕꯤꯔꯣꯏꯗꯕꯅꯦꯕ꯫ ꯈꯥꯕꯩ ꯑꯃ ꯂꯧꯔꯒ ꯑꯗꯨꯝ ꯃꯔꯛ ꯃꯔꯛꯇ ꯑꯗꯨꯝ ꯑꯣꯠꯄꯤꯒꯗꯕꯅꯤ꯫ ꯍꯧꯖꯤꯛꯁꯤ ꯁꯧꯕ ꯍꯧꯔꯛꯑꯦ꯫ ꯌꯦꯡꯕꯤꯌꯨ, ꯐꯅꯌꯥꯝꯅ ꯘꯤꯁꯦ ꯕꯇꯔꯗꯨꯗꯒꯤ ꯂꯧꯊꯣꯔꯛꯑꯕꯅꯤ ꯁꯨꯝ ꯁꯨꯝ꯫ ꯘꯤ ꯑꯁꯤ ꯐꯖꯅ ꯁꯦꯄꯔꯦꯠ ꯑꯣꯏꯔꯛꯑꯦ꯫ ꯍꯧꯖꯤꯛ ꯑꯩꯈꯣꯏ ꯃꯁꯤ ꯐꯖꯅ ꯏꯪꯊꯍꯜꯂꯅꯤ, ꯑꯗꯨꯒ ꯁ꯭ꯇꯣꯔ ꯇꯧꯅꯕ ꯔꯦꯗꯤ ꯇꯧꯔꯅꯤ꯫ ꯁꯤꯒꯨꯝꯕ ꯒ꯭ꯂꯥꯁ ꯖꯥꯔꯁꯦ ꯑꯃ ꯂꯧꯕꯤꯔꯅꯤ, ꯑꯗꯨꯒ ꯁꯨꯃꯥꯏꯅ ꯐꯅꯦꯜ ꯑꯃ ꯂꯧꯕꯤꯔꯣ꯫ ꯆꯥꯖꯨꯝ ꯑꯃꯁꯨ ꯂꯧꯕꯤꯔꯣ꯫ ꯆꯥꯖꯨꯝꯁꯤꯅ ꯘꯤꯒꯤ ꯀꯩꯅꯣꯗꯣ ꯆꯨꯝꯊꯣꯛꯅꯕꯅꯤ, ꯑꯗꯨꯒ ꯐꯅꯦꯜꯁꯤꯅ ꯍꯩꯕꯗ ꯅꯨꯡꯉꯥꯏꯅꯕꯅ ꯑꯩꯅ ꯐꯅꯦꯜꯒ ꯆꯥꯖꯨꯝꯒꯁꯦ ꯂꯧꯖꯕꯅꯤ꯫ ꯑꯗꯣ ꯇꯞ ꯇꯞꯅ ꯁꯤ ꯆꯤꯊꯣꯛꯑꯒ ꯍꯩꯗꯣꯛꯄꯤꯔꯅꯤ꯫ ꯐꯖꯅ ꯆꯨꯝꯊꯣꯛꯄꯤꯔꯅꯤ ꯁꯦ꯫ ꯁꯤ ꯂꯧꯊꯣꯛꯄꯤꯔꯁꯤ꯫ ꯌꯦꯡꯕꯤꯌꯨꯁꯦ, ꯘꯤꯁꯦ ꯀꯌꯥꯝ ꯐꯖꯅ ꯑꯣꯜꯂꯤꯕꯅꯣ꯫ ꯘꯤꯁꯦ ꯂꯧꯊꯣꯛꯈ꯭ꯔꯕ ꯃꯇꯨꯡꯗ ꯔꯦꯁꯤꯗ꯭ꯌꯨ ꯂꯩꯍꯧꯕꯁꯦ, ꯁꯤ ꯃꯥꯡꯍꯟꯕꯤꯗꯕ꯫ ꯑꯗꯨ ꯁꯤꯅ ꯑꯃꯨꯛ ꯑꯩꯈꯣꯏꯅ ꯂꯗꯨ ꯁꯦꯝꯕ ꯌꯥꯏꯑꯕ꯫ ꯑꯗꯣ ꯃꯊꯪꯒꯤ ꯚꯤꯗꯤꯑꯣꯗꯗꯤ ꯑꯩꯅ ꯑꯃꯨꯛ ꯘꯤ ꯁꯦꯝꯕꯒꯤ ꯂꯦꯝꯍꯧꯕꯁꯤꯅ ꯑꯃꯨꯛ ꯂꯗꯨ ꯁꯦꯝꯕ ꯎꯠꯆꯔꯛꯀꯦ꯫ ꯁꯤ ꯌꯦꯡꯕꯤꯌꯨ, ꯘꯤꯅꯤ ꯁꯤꯅ ꯀꯌꯥꯝ ꯐꯖꯅ ꯊꯣꯛꯏꯅꯣ ꯌꯦꯡꯉꯨ꯫ 100 mlꯒꯤ ꯘꯤꯗꯤ ꯍꯞꯇꯥ ꯑꯃꯒꯤ ꯀꯂꯦꯛꯁꯟ, ꯀ꯭ꯔꯤꯝ ꯀꯂꯦꯛꯁꯟꯗꯨꯅ ꯊꯣꯛꯑꯦꯕ꯫ ꯌꯦꯡꯉꯨ, ꯃꯆꯨꯁꯦ ꯀꯌꯥꯝ ꯐꯖꯔꯤꯅꯣ ꯌꯦꯡꯉꯨ, ꯑꯩ ꯅꯛꯅ ꯑꯗꯨꯝ ꯎꯠꯆꯔꯛꯀꯦ꯫ ꯑꯗꯣ ꯍꯧꯖꯤꯛ ꯑꯩꯈꯣꯏꯅ ꯌꯦꯡꯃꯤꯟꯅꯈ꯭ꯔꯦ ꯘꯤ ꯁꯦꯝꯕꯒꯤ ꯁ꯭ꯇꯦꯞ ꯕꯥꯏ ꯁ꯭ꯇꯦꯞꯁꯦ꯫ ꯃꯌꯥꯝꯅ ꯒ꯭ꯌꯥꯟ ꯇꯥꯕꯤꯔꯝꯃꯅꯤꯁꯨ ꯈꯜꯂꯦ꯫ ꯀꯔꯤꯒꯨꯝꯕ ꯒ꯭ꯌꯥꯟ ꯇꯥꯗꯕ ꯁ꯭ꯇꯦꯞꯇ ꯌꯥꯎꯕꯤꯔꯕꯗꯤ ꯀꯃꯦꯟ ꯁꯦꯛꯁꯟꯗ ꯑꯗꯨꯝ ꯍꯥꯞꯄꯤꯔꯝꯃꯣ꯫ ꯑꯗꯨꯒ ꯚꯤꯗꯤꯑꯣꯁꯦ ꯄꯥꯝꯕꯤꯔꯕꯗꯤ ꯂꯥꯏꯛ ꯇꯧꯕꯤꯔꯛꯑꯣ, ꯑꯗꯨꯒ ꯚꯤꯗꯤꯑꯣꯁꯦ ꯁꯦꯌꯔꯁꯨ ꯇꯧꯕꯤꯌꯣ, ꯃꯌꯥꯝꯅ ꯁꯕꯁꯀ꯭ꯔꯥꯏꯕꯁꯨ ꯇꯧꯕꯤꯔꯛꯑꯣ꯫ ꯃꯊꯪꯒꯤ ꯑꯅꯧꯕ ꯔꯦꯁꯤꯄꯤ ꯑꯃꯒ ꯑꯃꯨꯛ ꯂꯥꯛꯆꯔꯒꯦ꯫ ꯈꯨꯔꯨꯝꯖꯔꯤ ꯃꯌꯥꯝꯕꯨ꯫